ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯍꯧꯈꯤꯕ ꯃꯦ 3ꯗꯒꯤ ꯊꯣꯛꯂꯛꯂꯤꯕ ꯑꯁꯤꯒꯨꯝꯂꯕ ꯍꯤꯡꯁꯥꯒꯤ ꯊꯧꯗꯣꯛꯁꯤꯡ, ꯃꯤꯑꯣꯏ 100, 160 ꯍꯦꯟꯅ ꯂꯩꯈꯤꯗ꯭ꯔꯕ, ꯑꯗꯨꯕꯨ ꯍꯥꯏꯔꯤꯕ ꯏꯔꯥꯡ ꯑꯁꯤꯅ ꯃꯔꯝ ꯑꯣꯏꯔꯀꯥꯟꯗ ꯀꯅꯥꯗꯒꯤ ꯀꯔꯝꯅ ꯍꯧꯔꯛꯄꯅꯣ, ꯀꯝꯗꯧꯅ ꯇꯧꯕꯅꯣ ꯍꯥꯏꯕꯅꯆꯤꯡꯕꯒꯤ ꯌꯥꯝꯅ ꯀꯟꯅ ꯊꯤꯖꯤꯟ ꯍꯨꯝꯖꯤꯟꯕ ꯃꯔꯛꯁꯤꯗ NIAꯒꯤ ꯑꯆꯧꯕ ꯇꯤꯝ ꯑꯃꯅꯁꯨ ꯍꯥꯏꯔꯤꯕ ꯃꯅꯤꯄꯨꯔꯗ ꯊꯣꯛꯂꯤꯕ ꯀꯥꯡꯂꯨꯞꯀꯤ ꯏꯔꯥꯡ, ꯍꯤꯡꯁꯥꯒꯤ ꯊꯧꯗꯣꯛꯁꯤꯡ ꯑꯁꯤ ꯁꯁꯄꯦꯟꯁꯟ ꯑꯣꯐ ꯑꯣꯄꯔꯦꯁꯟ ꯇꯧꯅꯔꯤꯕ ꯀꯨꯀꯤ ꯃꯤꯂꯤꯇꯦꯟꯠꯁꯤꯡꯒꯤ ꯃꯔꯛꯇꯒꯤ ꯊꯣꯛꯍꯟꯕ꯭ꯔꯥ, ꯅꯠꯇ꯭ꯔꯒ ꯃ꯭ꯌꯥꯟꯃꯥꯔ ꯕꯦꯁ ꯃꯤꯂꯤꯁꯤꯌꯥꯁꯤꯡꯒ ꯃꯔꯤ ꯂꯩꯅꯕ꯭ꯔꯥ, ꯅꯠꯇ꯭ꯔꯒꯅ ꯀꯔꯝ ꯀꯔꯝꯕ ꯃꯑꯣꯡꯗ ꯂꯥꯛꯄꯅꯣ, ꯀꯔꯤꯒꯤꯗꯃꯛꯇ ꯍꯥꯏꯔꯤꯕ ꯍꯤꯡꯁꯥꯒꯤ ꯊꯧꯗꯣꯛꯁꯤꯡ ꯑꯁꯤ ꯊꯣꯛꯂꯛꯄꯅꯣ ꯍꯥꯏꯕꯅꯆꯤꯡꯕꯒꯤ ꯑꯗꯨꯒꯨꯝꯕ ꯌꯦꯡꯁꯤꯟꯕ ꯑꯣꯏꯅ ꯑꯩꯈꯣꯏꯒꯤ ꯁꯁꯄꯦꯟꯁꯟ ꯑꯣꯐ ꯑꯣꯄꯔꯦꯁꯟ ꯁꯨ ꯁꯥꯏꯟ ꯇꯧꯅꯔꯤꯕ ꯃꯅꯤꯄꯨꯔ ꯂꯩꯉꯥꯛ, ꯏꯟꯗꯤꯌꯥ ꯂꯩꯉꯥꯛ ꯑꯃꯗꯤ ꯍꯥꯏꯔꯤꯕ ꯇ꯭ꯔꯥꯏꯄꯥꯔꯇꯥꯏꯠ ꯇꯣꯛ ꯇꯧꯅꯔꯤꯕ ꯑꯗꯨꯒꯨꯝꯕ ꯁꯨ ꯒ꯭ꯔꯨꯞꯁꯤꯡ, KNO, KNA, Kuki National Army, ZRA, KNF, ꯅꯩꯂꯨꯟ ꯐꯦꯛꯁꯟ ꯑꯃꯗꯤ UKLA, United Kuki Liberation Army ꯍꯥꯏꯔꯤꯕ ꯃꯤꯂꯤꯇꯦꯟꯠ ꯒ꯭ꯔꯨꯞ ꯃꯔꯤꯁꯤꯒꯤ ꯃꯊꯛꯇ NIAꯅ ꯊꯤꯖꯤꯟ ꯍꯨꯝꯖꯤꯟꯕꯒꯤ ꯊꯕꯛꯁꯤꯡ ꯆꯠꯊꯔꯒꯅꯤ ꯍꯥꯏꯕꯅꯆꯤꯡꯕꯒꯤ ꯑꯗꯨꯒꯨꯝꯂꯕ ꯃꯤꯅꯤꯁꯇ꯭ꯔꯤ ꯑꯣꯐ ꯍꯣꯝ ꯑꯦꯐꯤꯌꯔꯁꯅ ꯍꯥꯏꯔꯛꯄ꯫ ꯂꯣꯏꯅꯅ ꯍꯥꯏꯔꯤꯕꯁꯤꯡ ꯑꯁꯤ ꯃꯃꯥꯡꯗꯁꯨ ꯃꯅꯤꯄꯨꯔ ꯂꯩꯉꯥꯛꯅ ꯁꯁꯄꯦꯟꯁꯟ ꯑꯣꯐ ꯑꯣꯄꯔꯦꯁꯟꯁꯤꯗꯒꯤ ꯋꯤꯗ꯭ꯔꯣ ꯇꯧꯕꯒꯤ ꯈꯣꯡꯊꯥꯡ ꯐꯥꯎꯕ ꯂꯧꯈꯤꯕ ꯂꯩ꯫ ꯑꯗꯨꯕꯨ ꯃꯇꯝꯗꯨꯗ ꯒꯚꯔꯟꯃꯦꯟꯠ ꯑꯣꯐ ꯏꯟꯗꯤꯌꯥꯅ ꯀꯔꯤꯃꯠꯇ ꯍꯥꯏꯗꯅ ꯇꯨꯃꯤꯟꯅ ꯃꯗꯨꯒꯤ ꯀꯃꯦꯟꯠꯁ ꯑꯃ ꯐꯥꯎꯕ ꯇꯧꯈꯤꯕ ꯂꯩꯇꯦ꯫ ꯈꯣꯡꯊꯥꯡ ꯁꯨꯗꯒꯤ ꯃꯅꯤꯄꯨꯔ ꯂꯩꯉꯥꯛ ꯍꯟꯇꯣꯛꯅꯕꯒꯤꯗꯃꯛꯇ ꯂꯩꯈꯤꯕꯅꯤ꯫ ꯑꯗꯨ ꯃꯔꯛꯁꯤꯗ ꯑꯩꯈꯣꯏꯒꯤ ꯍꯧꯈꯤꯕ ꯃꯦ 3ꯗ ꯍꯧꯔꯛꯄ ꯏꯔꯥꯡ ꯑꯗꯨꯅ ꯃꯦ 11 ꯁ꯭ꯋꯥꯏꯗ ꯃꯅꯤꯄꯨꯔ ꯂꯩꯉꯥꯛꯀꯤ ꯃꯥꯏꯀꯩꯗꯒꯤ ꯒꯚꯔꯟꯃꯦꯟꯠ ꯁ꯭ꯄꯣꯛꯁꯄꯔꯁꯟꯅ ꯌꯥꯝꯅ ꯁꯦꯀ꯭ꯌꯨꯔꯤꯇꯤ ꯑꯀꯟꯕ ꯆꯦꯛꯁꯤꯟ ꯊꯧꯔꯥꯡ ꯂꯧꯈꯠꯂꯒ ꯍꯥꯏꯔꯤꯕ ꯁꯤꯆꯨꯋꯦꯁꯟꯁꯤꯡ ꯀꯟꯇ꯭ꯔꯣꯜ ꯇꯧꯔꯒ ꯊꯝꯈ꯭ꯔꯦ, ꯊꯝꯃꯤ꯫ ꯑꯗꯨꯅ ꯃꯗꯨꯒꯤ ꯀꯟꯐꯤꯗꯦꯟꯁ ꯕꯤꯜꯗꯤꯡ ꯃꯦꯖꯔꯁ ꯂꯧꯈꯠꯇꯅ ꯍꯥꯏꯔꯤꯕ ꯁꯥꯟꯇꯤ ꯍꯟꯖꯅꯕꯒꯤꯗꯃꯛꯇ ꯀꯟꯅ ꯍꯣꯠꯅꯔꯤ ꯍꯥꯏꯕꯅꯆꯤꯡꯕ ꯋꯥꯐꯝ ꯊꯣꯛꯑꯦ꯫ ꯑꯗꯨꯕꯨ ꯍꯥꯏꯔꯤꯕ ꯃꯦ ꯊꯥꯒꯤ ꯇꯥꯔꯤꯛ 11 ꯑꯗꯨꯋꯥꯏꯗꯒꯤ ꯉꯁꯤ ꯐꯥꯎꯕꯗ ꯇꯞꯅ ꯇꯞꯅ ꯃꯔꯛ ꯃꯔꯛꯇ ꯑꯗꯨꯝ ꯍꯤꯡꯁꯥꯒꯤ ꯊꯧꯗꯣꯛꯁꯤꯡ ꯊꯣꯛꯄ ꯂꯦꯞꯇ꯭ꯔꯤ꯫ NIAꯅ ꯄ꯭ꯔꯣꯕ ꯇꯧꯅꯤ ꯍꯥꯏꯕꯒꯤ ꯋꯥꯐꯝ ꯊꯣꯛꯂꯛꯂꯕꯁꯨ ꯉꯁꯤꯃꯛꯁꯨ ꯑꯗꯨꯝ ꯑꯩꯈꯣꯏꯒꯤ ꯃꯐꯝ ꯈꯔꯗ ꯑꯗꯨꯝ ꯅꯣꯡꯃꯩ ꯀꯥꯞꯅꯕꯒꯤ ꯈꯨꯗꯝ ꯐꯪꯉꯤ꯫ ꯃꯔꯛꯇ ꯑꯁꯥꯝ ꯔꯥꯏꯐꯜꯁꯅ ꯀꯔꯤ ꯇꯧꯔꯤꯕꯅꯣ, ꯃꯃꯥꯡꯗ ꯑꯁꯥꯝ ꯔꯥꯏꯐꯜꯁꯅ ꯀꯔꯝꯕ ꯔꯣꯜ ꯂꯧꯏ ꯍꯥꯏꯕꯅꯆꯤꯡꯕꯒꯤ ꯃꯇꯥꯡꯗꯁꯨ ꯁꯣꯏꯗꯅ ꯊꯣꯛꯂꯛꯄ ꯌꯥꯏ ꯍꯥꯏꯕꯒꯤ ꯑꯗꯨꯒꯨꯝꯕ ꯋꯥꯐꯝ ꯂꯩ꯫ ꯑꯗꯨꯅ ꯃꯔꯝ ꯑꯗꯨꯅ NIA ꯄ꯭ꯔꯣꯕꯁꯤꯅ ꯍꯥꯏꯔꯤꯕ ꯍꯤꯡꯁꯥꯒꯤ ꯊꯧꯗꯣꯛꯁꯤꯡ ꯑꯁꯤ ꯂꯣꯏꯁꯤꯜꯂꯛꯄꯒꯤ, ꯂꯦꯞꯍꯟꯅꯕꯒꯤ ꯑꯗꯨꯒꯨꯝꯂꯕ ꯄꯥꯝꯕꯩ ꯑꯃ ꯑꯣꯏꯔꯤꯕ꯭ꯔꯥ ꯍꯥꯏꯕꯅꯆꯤꯡꯕ NIA probe a way to solution ꯍꯥꯏꯕ ꯇꯣꯄꯤꯛꯁꯤꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯂꯦꯡꯁꯤꯟꯕꯤꯔꯤꯁꯦ ꯑꯣꯖꯥ ꯄꯤ ꯁꯣꯅꯥꯃꯅꯤ, ꯁꯣꯁꯤꯌꯣ ꯄꯣꯂꯤꯇꯤꯀꯦꯜ ꯀꯃꯦꯟꯇꯦꯇꯔꯅꯤ꯫ ꯑꯍꯥꯟꯕꯗ ꯑꯣꯖꯥ ꯁꯣꯅꯥꯃꯅꯤ ꯇꯔꯥꯝꯅ ꯑꯣꯛꯆꯔꯤ꯫ ꯂꯣꯏꯅꯅ ꯃꯌꯥꯏꯗ ꯂꯦꯡꯁꯤꯟꯕꯤꯔꯤꯕ ꯑꯣꯖꯥ ꯑꯩꯆ ꯏꯟꯗ꯭ꯔꯀꯨꯃꯥꯔ, ꯔꯤꯇꯥꯌꯔꯗ ꯑꯦꯁꯤꯁꯇꯦꯟꯠ ꯄ꯭ꯔꯣꯐꯦꯁꯔ, ꯃꯣꯗꯔꯟ ꯀꯣꯂꯦꯖꯅꯤ꯫ ꯑꯣꯖꯥ ꯏꯟꯗ꯭ꯔꯀꯨꯃꯥꯔꯕꯨꯁꯨ ꯇꯔꯥꯝꯅ ꯑꯣꯛꯆꯔꯤ꯫ ꯋꯤꯠ ꯃꯇꯥꯏ ꯊꯪꯅ ꯂꯦꯡꯁꯤꯟꯕꯤꯔꯤꯕ ꯑꯣꯖꯥ ꯄ꯭ꯔꯗꯤꯞ ꯐꯟꯖꯣꯛꯄꯝ, ꯑꯦꯗꯤꯇꯔ, ꯏꯔꯥꯝꯅꯤ꯫ ꯑꯣꯖꯥ ꯄ꯭ꯔꯗꯤꯞꯁꯨ ꯇꯔꯥꯝꯅ ꯑꯣꯛꯆꯔꯤ꯫ ꯑꯩ ꯑꯍꯥꯟꯕ ꯄꯣꯏꯟꯠꯁꯦ ꯑꯣꯖꯥ ꯏꯟꯗ꯭ꯔꯀꯨꯃꯥꯔꯗ ꯍꯥꯟꯅ ꯂꯥꯛꯆꯒꯦ꯫ ꯃꯃꯥꯡꯗꯁꯨ NIAꯒꯤ ꯃꯌꯥꯝ ꯑꯃ ꯃꯤꯍꯥꯠ ꯃꯤꯄꯨꯟ ꯃꯇꯥꯡꯗ ꯌꯥꯝꯅ ꯏꯟꯚꯦꯁꯇꯤꯒꯦꯇꯤꯡ ꯑꯦꯖꯦꯟꯁꯤ ꯌꯥꯝꯅ ꯍꯥꯔꯗ ꯑꯣꯏꯅ ꯑꯗꯨꯝ ꯊꯤꯖꯤꯟꯈꯤꯕ ꯂꯩꯔꯦ꯫ ꯍꯟꯗꯛꯀꯤꯁꯨ ꯏꯔꯥꯡꯁꯤꯁꯨ ꯁꯤꯃꯛ ꯃꯤꯅꯤꯁꯇ꯭ꯔꯤ ꯑꯣꯐ ꯍꯣꯝ ꯑꯦꯐꯤꯌꯔꯁ ꯊꯣꯛꯏꯕ ꯋꯥꯐꯝꯁꯤꯃꯛ ꯅꯠꯇ꯭ꯔꯒꯁꯨ ꯃꯆꯥ ꯃꯆꯥꯁꯤꯡ ꯑꯗꯨꯝ NIAꯅ ꯄ꯭ꯔꯣꯕ ꯇꯧꯕꯒꯤ ꯋꯥꯐꯝ ꯂꯩꯔꯤ꯫ ꯑꯗꯨꯕꯨ ꯁꯨꯃꯥꯏꯅ ꯄꯥꯛ ꯁꯟꯅ ꯃꯤꯂꯤꯇꯦꯟꯠ ꯒ꯭ꯔꯨꯞꯁꯤꯡꯁꯤꯒꯤ ꯃꯊꯛꯇ ꯁꯤꯒꯨꯝꯕ ꯁ꯭ꯀꯦꯅꯤꯡ ꯑꯃ ꯇꯧꯔꯛꯄꯁꯤꯅ ꯃꯔꯝ ꯑꯣꯏꯔꯀꯥꯟꯗ ꯍꯥꯏꯔꯤꯕ ꯏꯔꯥꯡꯁꯤ ꯇꯁꯦꯡꯅ ꯂꯦꯞꯂꯒꯗ꯭ꯔꯥ ꯍꯥꯏꯕꯒꯤ ꯊꯥꯖꯕꯗꯨꯁꯨ ꯃꯤꯌꯥꯝꯗ ꯂꯩꯔꯤꯕ꯭ꯔꯥ? ꯅꯠꯇ꯭ꯔꯒ ꯃꯁꯤ ꯂꯝꯕꯤ ꯑꯃ, ꯂꯝꯕꯤꯗꯨ ꯑꯣꯏꯔꯤꯕ꯭ꯔꯥ ꯍꯥꯏꯕ ꯋꯥꯐꯝꯗꯨꯅꯤ꯫ ꯀꯔꯝꯍꯥꯏꯅ ꯊꯝꯕꯤꯅꯤꯡꯉꯤ? ꯀꯔꯤ ꯃꯤꯠꯌꯦꯡ ꯇꯦꯟꯇꯛꯅ ꯊꯝꯕꯤꯌꯨ꯫ ꯍꯧꯖꯤꯛꯁꯤ ꯇꯔꯅꯤꯡ ꯄꯣꯏꯟꯠ ꯑꯃ ꯂꯥꯛꯑꯦ꯫ ꯍꯧꯖꯤꯛ ꯂꯩꯔꯤꯕ ꯀꯟꯐ꯭ꯂꯤꯛ ꯁꯤꯆꯨꯋꯦꯁꯟꯁꯤꯗ ꯏꯟꯗꯤꯌꯥ ꯒꯚꯔꯟꯃꯦꯟꯠꯅ ꯂꯧꯔꯛꯏꯕ, ꯍꯣꯝ ꯑꯦꯐꯤꯌꯔꯁꯅ ꯂꯧꯔꯛꯏꯕ ꯊꯕꯛꯁꯤ ꯈꯤꯇꯪꯗꯤ ꯊꯦꯡꯃꯜꯂꯒꯁꯨꯀꯣ, ꯃꯤꯌꯥꯝꯗ, ꯑꯩꯈꯣꯏꯒꯤ ꯃꯤꯌꯥꯝꯗ, ꯁ꯭ꯇꯦꯠꯇ ꯊꯦꯡꯃꯜꯂꯒꯁꯨ, ꯊꯦꯡꯅ ꯊꯦꯡꯅ ꯊꯕꯛ ꯑꯃꯗꯤ ꯐꯖꯅ ꯂꯧꯈꯠꯂꯛꯑꯦꯅ ꯑꯩꯈꯣꯏꯅ ꯈꯟꯕꯗꯤ ꯌꯥꯏ꯫ ꯑꯗꯨꯕꯨ ꯁꯣ ꯐꯥꯔ NIAꯅ ꯂꯧꯈꯠꯄ ꯍꯥꯏꯕꯁꯤ ꯏꯟꯇꯦꯂꯤꯖꯦꯟꯁ ꯒ꯭ꯔꯨꯞ ꯑꯃꯅꯤꯅ, ꯑꯦꯖꯦꯟꯁꯤ ꯑꯃꯅꯤꯅ ꯏꯟꯗꯤꯌꯥꯒꯤ, ꯃꯣꯏꯅ ꯄꯥꯏꯈꯠꯈꯤꯕ ꯊꯕꯛ ꯑꯌꯥꯝꯕꯗꯁꯨ, ꯈꯨꯗꯝ ꯑꯣꯏꯅ ꯄꯤꯗ꯭ꯔꯒꯁꯨ ꯃꯥꯏ ꯄꯥꯛꯈꯤꯕꯗꯧꯅ ꯑꯩꯈꯣꯏ ꯊꯦꯡꯅꯩ꯫ ꯄꯦꯄꯔꯗ ꯀꯔꯤꯗ, ꯏꯟꯐꯣꯔꯃꯦꯁꯟ ꯑꯇꯩ ꯑꯇꯩꯗ ꯑꯗꯨꯝ ꯊꯦꯡꯅꯕ ꯌꯥꯎꯋꯤ꯫ ꯑꯗꯨꯒ ꯄꯣꯖꯤꯇꯤꯚ ꯔꯦꯁꯄꯣꯟꯁ ꯑꯃ ꯃꯣꯏꯒꯤ ꯏꯟꯚꯦꯁꯇꯤꯒꯦꯁꯟꯁꯤꯗ ꯐꯪꯉꯦꯅ ꯑꯩꯈꯣꯏꯅ ꯂꯧꯕ ꯌꯥꯏ꯫ ꯃꯗꯨꯅ ꯃꯔꯝ ꯑꯣꯏꯔꯒ ꯑꯩꯈꯣꯏꯅ ꯈꯟꯕ ꯌꯥꯕꯁꯤ, ꯍꯧꯖꯤꯛ ꯅꯩꯅꯕ ꯌꯥꯕꯁꯤ, ꯍꯧꯖꯤꯛ ꯊꯣꯛꯏꯕ ꯏꯔꯥꯡꯁꯤꯒꯤ ꯃꯇꯥꯡꯗ ꯃꯤ ꯍꯥꯠꯈꯤꯕ, ꯁꯤꯈꯤꯕ, ꯇꯦꯔꯣꯔꯤꯖꯝꯒꯤ ꯊꯕꯛ ꯃꯌꯥꯝꯁꯤꯡ ꯄꯨꯊꯣꯔꯛꯏꯕ, ꯑꯗꯨꯒ ꯃꯔꯨꯑꯣꯏꯅ ꯑꯩꯈꯣꯏꯒꯤ ꯑꯁꯣꯝꯗꯒꯤ ꯏꯃꯤꯒ꯭ꯔꯦꯟꯠꯁ ꯍꯥꯏꯕ ꯇꯥꯔꯦ, ꯃ꯭ꯌꯥꯟꯃꯥꯔꯤꯁ, ꯖꯣ ꯀꯨꯀꯤ ꯀꯥꯡꯕꯨ ꯍꯥꯏꯕ ꯇꯥꯔꯦ, ꯃꯈꯣꯏꯒ ꯄꯨꯜꯂꯒ ꯀꯣꯂꯥꯕꯣꯔꯦꯁꯟ ꯇꯧꯔꯒ ꯇꯧꯔꯛꯏꯕ ꯊꯕꯛꯁꯤ, ꯃꯤꯍꯥꯠ ꯃꯤꯄꯨꯟꯒꯤ ꯊꯕꯛ, ꯌꯨꯝ ꯃꯩ ꯊꯥꯕꯒꯤ, ꯏꯟꯁꯦꯟꯗꯤꯌꯥꯔꯤꯖꯝꯒꯤ, ꯑꯁꯨꯛꯀꯤ ꯃꯇꯤꯛ ꯑꯩꯈꯣꯏꯒꯤ, ꯁꯝꯅ ꯍꯥꯏꯔꯕꯗ, ꯑꯩꯈꯣꯏꯒꯤ ꯃꯤꯇꯩ ꯑꯣꯏꯕ ꯀꯥꯡꯕꯨꯁꯤ ꯏꯊꯅꯤꯀꯦꯂꯤ ꯄꯟꯕ ꯇꯥꯔꯕꯗꯤ ꯄꯨꯡꯃꯨꯠ ꯃꯨꯠꯊꯠꯂꯒ ꯃꯈꯣꯏꯒꯤ ꯂꯝ ꯑꯃ ꯁꯦꯝꯅꯅꯕꯒꯤ ꯄ꯭ꯔꯣꯄꯦꯒꯟꯗꯥ ꯇꯧꯔꯛꯄꯅꯤ꯫ ꯃꯗꯨ ꯍꯧꯖꯤꯛꯇꯤ ꯃꯤꯌꯥꯝꯅ, ꯁꯥꯇ꯭ꯔ ꯁꯥꯇ꯭ꯔꯤꯁꯤꯡꯅ, ꯃꯍꯩꯔꯣꯏꯁꯤꯡꯅ, ꯅꯍꯥꯔꯣꯜꯁꯤꯡꯅ ꯄꯨꯝꯅꯃꯛꯁꯦ ꯑꯃꯠꯇ ꯑꯣꯏꯅ, ꯑꯃꯠꯇ ꯑꯣꯏꯕ ꯈꯣꯜꯂꯥꯎꯗ ꯃꯗꯨꯒꯤ ꯐꯪꯉꯤꯕ ꯆꯩꯊꯦꯡꯗꯣ ꯍꯧꯖꯤꯛ ꯅꯤꯡꯊꯝꯊꯥ ꯆꯪꯉꯛꯀꯗꯧꯔꯦ꯫ ꯔꯤꯂꯤꯐ ꯀꯦꯝꯞꯇ ꯂꯩꯔꯤꯕ ꯃꯌꯥꯝꯁꯤꯡꯁꯤ ꯅꯨꯄꯤ ꯑꯉꯥꯡ ꯌꯥꯝ ꯌꯥꯎꯔꯤ꯫ ꯃꯁꯤ ꯍꯌꯦꯡ ꯂꯣꯏꯁꯤꯟꯈꯤꯕꯗꯨꯅ ꯑꯃꯅꯤ, ꯃꯥꯒꯤ ꯄꯤꯁ ꯑꯦꯟ ꯅꯣꯔꯃꯦꯜꯁꯤꯅ ꯇꯣꯉꯥꯟꯕ ꯇꯣꯄꯤꯛ ꯑꯃꯅꯤ꯫ ꯍꯧꯖꯤꯛ ꯂꯩꯔꯤꯕ ꯀꯥꯡꯕꯨꯁꯤꯡꯁꯤꯒꯤ ꯃꯈꯣꯏꯒꯤ ꯃꯥꯏꯟꯁꯦꯠꯁꯦ, ꯃꯥꯏꯟꯁꯦ ꯀꯔꯝꯕ ꯐꯤꯕꯝꯗ ꯂꯩꯕꯒꯦ ꯍꯥꯏꯕꯁꯤ ꯑꯩꯈꯣꯏꯅ ꯇꯥꯕꯗ ꯅꯨꯡꯇꯤꯒꯤ ꯅ꯭ꯌꯨꯁꯄꯦꯄꯔ ꯑꯣꯏꯔꯣ, ꯗꯤꯁꯀꯁꯟ ꯑꯋꯥꯔ ꯑꯣꯏꯔꯣ, ꯌꯦꯡꯕ ꯃꯇꯝꯗ, ꯇꯥꯕ ꯃꯇꯝꯗ ꯊꯃꯣꯏꯁꯤꯗ ꯌꯥꯝꯅ ꯅꯨꯡꯉꯥꯏꯇꯕ ꯐꯤꯜ ꯇꯧꯋꯦ꯫ ꯑꯗꯨꯒꯤ ꯈꯣꯜꯂꯥꯎꯗꯨ ꯈꯔ ꯇꯥꯕ ꯃꯥꯜꯂꯤ ꯏꯟꯗꯤꯌꯥ ꯒꯚꯔꯟꯃꯦꯟꯠꯅ꯫ ꯇꯥꯕꯗꯨꯅ NIAꯗ ꯍꯥꯏꯔꯤꯕ ꯀꯩꯅꯣꯁꯤ ꯁꯤꯟꯅꯕꯅꯤ꯫ ꯃꯁꯤ ꯀꯌꯥꯝ ꯊꯃꯣꯏ ꯁꯦꯡꯒꯦ ꯁꯦꯡꯗꯒꯦ ꯍꯥꯏꯕꯗꯨꯗꯤ, ꯀꯌꯥꯝ ꯏꯟꯇꯤꯒ꯭ꯔꯤꯇꯤ ꯂꯩ ꯂꯩꯇꯦ ꯍꯥꯏꯕꯗꯨꯗꯤ ꯀꯣꯟꯅ ꯈꯟꯅꯁꯤ꯫ ꯑꯗꯨꯒ ꯇꯧꯔꯛꯏꯕ ꯊꯕꯛꯁꯤꯗꯤ ꯊꯦꯡꯉꯁꯨ ꯊꯦꯡꯅ ꯀꯔꯤꯒꯨꯝꯕ ꯑꯃ ꯊꯤꯒꯠꯂꯨ, ꯁꯨꯃꯥꯏꯅ ꯇꯧꯔꯤꯁꯤ ꯍꯥꯏꯕꯒꯤ ꯃꯈꯣꯏꯗ ꯇꯥꯕꯗꯣ, ꯃꯗꯨꯒꯤ ꯑꯦꯛꯁꯟ ꯑꯃ ꯂꯧꯈꯠꯂꯛꯄ ꯃꯥꯜꯂꯦꯅ ꯑꯩ ꯂꯧꯋꯦꯕ꯫ ꯑꯗꯨꯅ NIAꯅ ꯊꯤꯒꯠꯂꯤꯕ ꯈꯨꯗꯤꯡꯃꯛꯁꯦ ꯑꯩꯈꯣꯏꯅ ꯃꯃꯥꯡꯗ ꯐꯪꯈꯤꯕ ꯃꯈꯣꯏꯒꯤ ꯑꯦꯛꯖꯥꯝꯄꯜꯁꯤꯡꯗꯨ ꯌꯦꯡꯉꯨꯔꯒꯗꯤ, ꯍꯧꯖꯤꯛ ꯀꯨꯀꯤ ꯃꯔꯤ ꯐꯥꯔꯦ, ꯃꯤꯇꯩ ꯃꯆꯥ ꯑꯃꯁꯨ ꯐꯥꯔꯤ, ꯃꯈꯣꯏꯒꯤ ꯀꯁꯇꯗꯤꯗ ꯂꯩꯔꯤ, ꯂꯧꯊꯗꯅ ꯂꯩꯔꯤ꯫ ꯑꯗꯨ ꯃꯌꯥꯝ ꯄꯨꯝꯅꯃꯛꯁꯤ ꯊꯤꯒꯠꯂꯛꯄ ꯃꯇꯝꯗ ꯄꯨꯔꯥ ꯁꯣꯛꯏꯕ ꯑꯩꯈꯣꯏꯒꯤ, ꯀꯔꯤ ꯍꯥꯏꯇꯥꯔꯦ, ꯏꯟꯗꯤꯌꯥ ꯒꯚꯔꯟꯃꯦꯟꯠꯇ ꯁꯣꯛꯏꯕ ꯄꯣꯠꯁꯦ, ꯑꯗꯩ ꯐꯣꯔꯦꯟ ꯀꯟꯇ꯭ꯔꯤ ꯑꯃꯒ ꯃꯔꯤ ꯂꯩꯅꯔꯝꯃꯒ ꯁꯣꯛꯏꯕ ꯄꯣꯠꯁꯦ, ꯃꯈꯣꯏꯒ ꯃꯔꯤ ꯂꯩꯅꯔꯝꯕ, ꯑꯗꯒꯤ ꯃꯤꯂꯤꯇꯦꯟ ꯒ꯭ꯔꯨꯞꯀ ꯃꯔꯤ ꯂꯩꯅꯔꯝꯕ, ꯂꯩꯅꯔꯝꯃꯤꯕ ꯃꯌꯥꯝꯁꯤꯡꯗꯨ ꯊꯤꯒꯠꯂꯒ ꯆꯞꯈꯠꯂꯒ ꯆꯞꯈꯥꯏꯗꯣꯏꯅꯤ꯫ ꯆꯞꯈꯥꯏꯔꯒ ꯄꯣꯠꯁꯤ ꯄꯨꯊꯣꯔꯛꯀꯗꯣꯏꯅꯤꯅ, ꯑꯩꯒꯤ ꯋꯥꯈꯜꯗꯗꯤ ꯁꯝꯅ ꯍꯥꯏꯔꯕꯗ ꯀꯔꯤꯒꯨꯝꯕ ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯆꯨ ꯀꯣꯂꯨꯗꯨ ꯆꯞꯈꯥꯏꯔꯒ ꯃꯍꯤ ꯊꯣꯛꯑꯒ ꯃꯍꯤꯗꯨ ꯊꯛꯄ ꯌꯥꯕ ꯑꯗꯨꯃꯥꯏꯅ ꯀꯔꯤꯒꯨꯝꯕ ꯈꯔꯗꯤ ꯊꯣꯛꯂꯛꯀꯅꯤ꯫ ꯑꯊꯨꯝꯕ ꯔꯤꯖꯜꯠ ꯑꯃ ꯄꯨꯔꯛꯀꯗ꯭ꯔꯥ ꯍꯥꯏꯅꯗꯤ ꯑꯩ ꯈꯜꯂꯤꯀꯣ꯫ ꯁ꯭ꯇꯦꯠ ꯑꯃ ꯂꯩꯕ, ꯁ꯭ꯇꯦꯠꯁꯦ ꯋꯤꯗꯤꯟ ꯗ ꯏꯟꯗꯤꯌꯟ ꯌꯨꯅꯤꯌꯟꯒꯤ ꯁ꯭ꯇꯦꯠ ꯑꯃ, ꯑꯩꯈꯣꯏ country as a state, intelligence department ꯍꯥꯏꯕꯁꯤ ꯌꯥꯝꯅ ꯃꯔꯨ ꯑꯣꯏꯕ꯫ ꯁꯤ Director of Intelligence Bureau, North Blockꯇ room number 102ꯗ ꯐꯝꯃꯤꯕ DIB ꯑꯣꯏꯔꯤꯕ ꯅꯨꯄꯥꯁꯦ ꯏꯟꯇꯔꯅꯦꯜꯒꯤ ꯑꯦꯐꯦꯌꯔꯁꯀꯤꯗꯃꯛꯇ ꯀꯝꯄ꯭ꯂꯤꯠꯂꯤ ꯅꯣꯡꯉꯥꯟꯕ ꯅꯨꯃꯤꯠ ꯇꯥꯕ ꯐꯥꯎꯁꯤ ꯃꯥꯁꯦ ꯒꯚꯔꯟꯃꯦꯟꯠ ꯑꯣꯐ ꯏꯟꯗꯤꯌꯥꯗ, ꯍꯣꯝ ꯃꯤꯅꯤꯁꯇ꯭ꯔꯤꯗ ꯊꯥꯕ ꯂꯩꯕꯅꯤ꯫ ꯁꯤ ꯊꯣꯛꯀꯗꯧꯔꯤ, ꯁꯤ ꯊꯣꯛꯏ, ꯁꯤ ꯁ꯭ꯇꯦꯠꯇꯤ ꯁꯤ ꯊꯣꯛꯏ, ꯁꯤ ꯀꯝꯄ꯭ꯂꯤꯠꯂꯤ ꯃꯣꯏ ꯑꯦꯅꯥꯂꯥꯏꯁ ꯇꯧꯔꯤꯕꯅꯤ꯫ ꯀꯝꯄ꯭ꯂꯤꯠꯂꯤ꯫ ꯑꯁꯤ ꯑꯩꯈꯣꯏꯒꯤ ꯁ꯭ꯇꯦꯠ ꯑꯃ ꯃꯅꯤꯄꯨꯔꯗ ꯂꯩꯕꯗ, ꯃꯅꯤꯄꯨꯔꯒꯤ Chief Minister is guided by DGP security ꯃꯇꯥꯡꯗ, IG intelligence ꯂꯩꯔꯤ ꯃꯥꯒꯤ ꯃꯈꯥꯗ꯫ ꯑꯗꯨꯒꯤ ꯃꯊꯛꯇ ꯃꯥꯒꯤ ꯑꯦꯗꯚꯥꯏꯖꯔꯁ ꯀꯌꯥ ꯃꯈꯜ ꯃꯈꯜꯒꯤ ꯂꯩꯔꯤ꯫ ꯑꯁꯤ ꯊꯣꯛꯏꯕꯁꯤ ꯉꯔꯥꯡ ꯅꯍꯥꯟ ꯊꯣꯛꯄ ꯅꯠꯇꯦ, ꯑꯗꯣꯝꯅ ꯔꯥꯏꯠꯂꯤ ꯄꯣꯏꯟꯇꯦꯗ ꯑꯥꯎꯠ, ꯍꯨꯔꯥꯟꯕ ꯃꯇꯨꯡ ꯑꯩꯈꯣꯏ ꯃꯔꯤꯡꯕꯗꯧꯅ ꯑꯁꯤꯅꯤ꯫ ꯍꯧꯖꯤꯛ ꯁꯕꯖꯦꯛ ꯑꯁꯤ ꯑꯃꯨꯛ ꯑꯃꯗ ꯗꯥꯏꯚꯔꯠ ꯇꯧꯊꯣꯛꯀꯦ ꯇꯧꯔꯤ, ꯍꯥꯏꯖꯦꯛ ꯇꯧꯈ꯭ꯔꯦ꯫ ꯑꯩꯈꯣꯏꯒꯤ ꯏꯁꯨꯗꯤ ꯀꯨꯀꯤ ꯃꯤꯂꯤꯇꯦꯟꯠꯁꯤꯡ ꯑꯣꯔ ꯀꯨꯀꯤ ꯇꯦꯔꯣꯔꯤꯁꯁꯤꯡꯁꯤꯅ ꯅꯝꯐꯨꯗ ꯂꯥꯟꯗꯥꯔꯛꯄ, ꯒꯚꯔꯟꯃꯦꯟꯠ ꯑꯣꯐ ꯃꯅꯤꯄꯨꯔ ꯃꯋꯥ ꯂꯧꯔꯛꯇꯕ, ꯒꯚꯔꯟꯃꯦꯟꯠ ꯑꯣꯐ ꯏꯟꯗꯤꯌꯥꯕꯨ ꯃꯋꯥ ꯂꯧꯔꯛꯇꯕ, ꯎꯁꯤꯜꯂꯛꯇꯕꯗꯒꯤ ꯂꯝ ꯃꯌꯥꯝ ꯑꯦꯟꯀ꯭ꯔꯣꯆ ꯇꯧꯁꯤꯜꯂꯛꯄ, ꯌꯨꯝ ꯃꯩ ꯊꯥꯖꯤꯜꯂꯛꯄ, ꯃꯤ ꯍꯥꯠꯂꯛꯄ, ꯉꯁꯤ ꯐꯥꯎꯁꯨ ꯃꯅꯨꯡꯗ ꯅꯣꯡꯃꯩ ꯀꯥꯞꯄ ꯂꯦꯞꯇ꯭ꯔꯤ꯫ ꯑꯗꯨꯒꯤ ꯃꯅꯨꯡꯗ, ꯑꯟꯐꯣꯔꯆꯨꯅꯦꯠꯂꯤ, ꯑꯉꯥꯡ ꯅꯨꯄꯤ ꯃꯆꯥ ꯑꯃꯒ ꯅꯨꯄꯥ ꯃꯆꯥ ꯑꯃꯒꯁꯨ ꯃꯈꯣꯏꯅ believed to have been killed by this terrorist groupꯅ ꯇꯧ ꯍꯥꯠꯇꯣꯛꯈꯤꯕꯒꯤ ꯀ꯭ꯂꯨ ꯈꯖꯤꯛ ꯈꯔ ꯐꯪꯕ ꯈꯣꯠꯄ ꯑꯁꯤꯅ ꯃꯦꯟ ꯏꯁꯨꯅ ꯍꯧꯖꯤꯛ ꯑꯃꯨꯛ ꯗꯥꯏꯚꯔꯠ ꯇꯧꯈꯤꯗꯣꯔꯦ꯫ NIA ꯊꯥꯕ ꯊꯥꯗꯕ, these are all immaterial, ꯈꯪꯅ ꯂꯩꯔꯤꯕꯅꯤ ꯀꯅꯥꯅ ꯇꯧꯏ ꯇꯧꯗꯦꯁꯦ꯫ ꯑꯗꯨ ꯑꯩꯈꯣꯏꯒꯤ ꯃꯅꯤꯄꯨꯔꯒꯤ state intelligence, if not Home Ministryꯒꯤ ꯃꯈꯣꯏ ꯀꯣꯁꯅꯤꯡ ꯋꯥꯔꯗ ꯁꯣꯏꯗꯅ ꯒꯚꯔꯟꯃꯦꯟꯠ ꯑꯣꯐ ꯃꯅꯤꯄꯨꯔꯗ ꯃꯃꯥꯡꯉꯩꯗ ꯁꯣꯏꯗꯅ ꯂꯥꯛꯑꯝꯒꯅꯤ꯫ ꯁꯣꯏꯗꯅ꯫ ꯌꯦꯁ꯫ ꯑꯩ ꯏꯁꯥꯃꯛ ꯑꯩ ꯇꯧꯔꯛꯄꯅꯤꯅ ꯑꯩ ꯈꯪꯉꯦ, ꯑꯩꯒꯤ ꯏꯊꯤꯛꯁꯇꯗꯤ ꯑꯩ ꯍꯥꯏꯖꯕ ꯉꯝꯗ꯭ꯔꯦ꯫ ꯁꯤꯒ ꯂꯝꯐꯦꯜꯗ ꯂꯩꯔꯤꯕ top ranking officer, Joint Director levelꯗ ꯂꯩꯔꯤ, IG IB officials ꯃꯌꯥꯝ ꯑꯃ ꯂꯣꯏ ꯂꯩꯔꯤ꯫ IBꯗ ꯅꯠꯇꯅ ꯁ꯭ꯄꯦꯁꯤꯌꯦꯜ ꯕ꯭ꯌꯨꯔꯣ, ꯔꯣꯒꯤꯁꯨ ꯂꯩꯔꯤ, ꯑꯗꯩ ꯑꯥꯔꯃꯤ ꯏꯟꯇꯦꯂꯤꯖꯦꯟꯁꯅ ꯐꯤꯜꯗ ꯁꯦꯀ꯭ꯌꯨꯔꯤꯇꯤ ꯁ꯭ꯇꯥꯐ ꯅꯣꯡꯃꯅꯤ ꯅꯨꯃꯤꯠ ꯇꯥꯕ ꯆꯣꯏꯗꯅ ꯀꯣꯏꯗꯅ ꯆꯦꯟꯗꯅ ꯑꯦꯕ꯭ꯔꯤꯊꯤꯡ ꯂꯣꯏꯅ ꯂꯧꯔꯤ ꯉꯥꯛꯇꯅꯤ꯫ ꯃꯈꯣꯏꯒꯤꯗꯤ ꯁ꯭ꯇꯦꯠ ꯒꯚꯔꯟꯃꯦꯟꯠꯒ ꯀꯔꯤꯁꯨ ꯃꯔꯤ ꯂꯩꯅꯗꯦ꯫ Only on some occasion, Republic Dayꯒꯤ Governor at home party or high party or Chief Minister at home party ꯇꯧꯔꯛꯄ ꯇꯟꯖꯥꯗ ꯏꯟꯚꯤꯇꯦꯁꯟ ꯇꯧꯒꯅꯤ, that's all. ꯃꯈꯣꯏꯒꯤ ꯒꯚꯔꯟꯃꯦꯟꯠ ꯑꯣꯐ ꯃꯅꯤꯄꯨꯔ ꯀꯔꯤꯝ, they have no truck, they have no business, they are independent. Government of India ꯊꯛ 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 ꯈꯨꯗꯛ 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 ꯂꯣꯏ ꯊꯥꯔꯤ ꯉꯥꯛꯇꯅꯤ꯫ ꯑꯩꯈꯣꯏꯒꯤ ꯁ꯭ꯇꯦꯠꯅ ꯁꯣꯏꯕꯅꯤ, ꯄꯨꯔꯥ ꯁꯣꯏꯕꯅꯤ, ꯑꯩꯈꯣꯏ ꯒꯚꯔꯟꯃꯦꯟꯠꯅ ꯄꯨꯔꯥ ꯁꯣꯏꯕ꯫ ꯃꯁꯤ ꯍꯧꯖꯤꯛꯀꯤ ꯒꯚꯔꯟꯃꯦꯟꯠꯗ ꯑꯦꯂꯣꯟ ꯑꯩꯈꯣꯏ ꯕ꯭ꯂꯦꯝ ꯇꯧꯕ ꯌꯥꯗꯦ꯫ ꯃꯃꯥꯡꯉꯩꯗꯒꯤꯁꯨ ꯃꯣꯏꯅ ꯖꯁ ꯀꯦꯖꯨꯋꯦꯜ ꯑꯣꯏꯅ ꯂꯧꯕ꯫ ꯉꯁꯤꯒꯤ ꯁꯨꯅ ꯇꯧꯔꯛꯏꯕꯁꯦ ꯑꯣꯐ ꯑꯦꯟ ꯑꯣꯟ ꯑꯩꯈꯣꯏ ꯏꯇꯠꯇꯅ ꯑꯩꯈꯣꯏ ꯈꯣꯜꯂꯥꯎ ꯂꯥꯎꯖꯤ, ꯑꯩꯈꯣꯏ ꯒ꯭ꯔꯥꯎꯟꯗ ꯂꯩꯔꯛꯄ ꯅꯠꯇꯦ꯫ ꯑꯗꯨꯁꯨ ꯇꯧꯔꯛꯏꯕ ꯏꯔꯥꯡ ꯄꯨꯝꯅꯃꯛ ꯊꯣꯛꯏ ꯄꯨꯝꯅꯃꯛ ꯑꯁꯦ ꯁꯁꯄꯦꯟꯁꯟ ꯑꯣꯐ ꯑꯣꯄꯔꯦꯁꯟꯗ ꯂꯩꯕ ꯃꯤꯑꯣꯏꯁꯤꯡꯁꯦ ꯃꯄꯥꯟ ꯊꯣꯛꯄ ꯌꯥꯗꯦ, ꯅꯣꯡꯃꯩꯗꯤ ꯄꯥꯏꯕꯁꯨ ꯌꯥꯗꯦ, ꯁꯣ ꯑꯃ ꯃꯈꯣꯏ ꯒ꯭ꯔꯨꯞꯇ ꯂꯩꯒꯅꯤ, ꯁꯣ ꯑꯃꯅ Government of India or Manipur Governmentꯇ ꯂꯩꯒꯅꯤ꯫ As and when required, ꯅꯣꯡꯃꯩ ꯆꯦꯛ ꯇꯧꯔꯛꯄ ꯇꯥꯟꯖꯥ only because they are in process of ꯑꯩꯈꯣꯏꯒꯤ ꯕꯥꯏꯂꯦꯇꯔꯦꯜ ꯗꯤꯁꯀꯁꯟꯗ ꯂꯩꯔꯤꯕꯅꯤꯅ ꯃꯈꯣꯏ ꯇꯣꯂꯣꯞ ꯐꯪꯉꯤ, ꯇꯥꯏꯝ ꯇꯨ ꯇꯥꯏꯝ ꯃꯄꯥꯟ ꯊꯣꯛꯄ ꯌꯥꯗꯦ, ꯊꯣꯛꯄ ꯇꯥꯔꯦ, ꯄꯔꯃꯤꯁꯟ ꯁꯣ ꯑꯦꯟ ꯁꯣ ꯌꯥꯝ ꯂꯩꯈ꯭ꯔꯦ꯫ ꯇꯔꯅꯤꯡ ꯄꯣꯏꯟꯠ NIA ꯆꯪꯉꯛꯄꯁꯤꯔꯥ? NIAꯅ ꯀꯩꯅꯣꯁꯦ, ꯃꯤꯂꯤꯇꯦꯟꯠ ꯃꯌꯥꯝꯒꯤꯁꯨ ꯑꯄꯥꯝꯕ ꯑꯣꯏꯔꯝꯒꯅꯤ ꯈꯜꯂꯤ, MLAꯁꯤꯡ, ꯃꯤꯅꯤꯁꯇꯔꯁꯤꯡ, ꯄꯕ꯭ꯂꯤꯛꯅꯁꯨ ꯂꯥꯎꯋꯦ, NIA ꯄ꯭ꯔꯣꯕ ꯇꯧꯕꯤꯌꯨ ꯍꯥꯏꯕꯒꯤ ꯄꯣꯠꯁꯦ ꯑꯗꯨꯝ ꯈꯣꯜꯂꯥꯎꯁꯤ ꯂꯥꯎꯋꯦ ꯍꯥꯏꯇꯥꯔꯦ ꯍꯟꯗꯛꯀꯤ ꯏꯔꯥꯡꯁꯤꯗ꯫ ꯑꯗꯨꯕꯨ ꯂꯥꯛꯇꯤ ꯂꯥꯛꯑꯦ, ꯖꯨꯂꯥꯏ ꯊꯥꯗ ꯍꯥꯏꯕꯅꯤ ꯍꯥꯏꯔꯤ, ꯉꯁꯤ ꯉꯔꯥꯡ ꯈꯛꯇꯅꯤ ꯑꯩꯈꯣꯏ ꯃꯌꯥꯝ ꯈꯪꯅꯔꯛꯏꯁꯦ꯫ ꯖꯨꯂꯥꯏ ꯊꯥꯗ ꯃꯤꯅꯤꯁꯇ꯭ꯔꯤ ꯑꯣꯐ ꯍꯣꯝ ꯑꯐꯦꯌꯔꯁꯅ NIAꯗ ꯃꯗꯨ ꯄ꯭ꯔꯣꯕ ꯇꯧꯅꯅꯕꯒꯤ ꯑꯣꯔꯗꯔ ꯂꯩꯈ꯭ꯔꯦꯅ ꯍꯥꯏꯕꯒꯤ ꯋꯥꯐꯝꯗꯤ ꯂꯩꯈ꯭ꯔꯦ꯫ ꯊꯕꯛꯇꯤ ꯃꯆꯥ ꯃꯆꯥꯁꯨ ꯑꯗꯨꯝ ꯎꯔꯤ꯫ ꯑꯩꯈꯣꯏꯅ ꯆꯨꯔꯆꯥꯟꯄꯨꯔꯗ ꯀꯩꯗ ꯑꯗ ꯕꯣꯝ ꯄꯣꯈꯥꯏꯕ ꯆꯦꯟꯅꯕꯅꯤ ꯍꯥꯏꯕꯅꯆꯤꯡꯕ ꯈꯔ ꯈꯔꯗꯤ ꯑꯗꯨꯝ ꯎꯕ ꯐꯪꯉꯦ ꯍꯥꯏꯇꯥꯔꯦ꯫ ꯑꯗꯨꯕꯨ ꯁꯤ ꯏꯔꯥꯡꯁꯤꯒ ꯃꯔꯤ ꯂꯩꯅꯅ ꯇꯧꯔꯛꯄꯁꯤꯗ ꯃꯗꯨ ꯂꯣꯏꯁꯤꯟꯅꯕꯒꯤ ꯇꯔꯅꯤꯡ ꯄꯣꯏꯟꯠ ꯍꯥꯏꯇꯥꯔꯦ, ꯑꯗꯨꯒ ꯑꯣꯏꯕ ꯖꯥꯠꯂꯥ? ꯀꯔꯤ ꯑꯣꯄꯤꯅꯤꯌꯟ ꯂꯩꯕꯤ? ꯁꯤꯒꯤꯁꯤꯗ ꯑꯗꯨꯃꯥꯏꯅ ꯃꯁꯥꯅ ꯇꯧꯐꯝ ꯊꯣꯛꯄ ꯄꯣꯠ ꯑꯣꯏꯕ꯫ ꯇꯁꯦꯡꯅ ꯍꯥꯏꯔꯒꯗꯤ ꯑꯩꯈꯣꯏꯅ ꯁ꯭ꯇꯦꯠ ꯃꯅꯨꯡꯒꯤ ꯂꯣ ꯑꯦꯟ ꯑꯣꯔꯗꯔ ꯄ꯭ꯔꯣꯕ꯭ꯂꯦꯝ ꯑꯃ ꯂꯩꯖꯈ꯭ꯔꯦ꯫ ꯑꯗꯨꯒꯤ ꯃꯊꯛꯇ ꯉꯁꯥꯏꯒꯤ ꯑꯩꯅ ꯁꯨꯝ ꯎꯖꯍꯧꯕꯗꯗꯤ ꯑꯩꯈꯣꯏꯒꯤ ꯍꯟꯗꯛꯀꯤ ꯄ꯭ꯔꯣꯕ ꯇꯧꯗꯣꯏꯁꯤ ꯐꯣꯔꯦꯟ ꯏꯟꯚꯣꯜꯚꯃꯦꯟꯠ ꯑꯁꯣꯝꯒꯤ ꯀꯥꯡꯕꯨꯅ ꯆꯪꯕ꯭ꯔꯥ ꯍꯥꯏꯁꯤꯅꯦꯕ꯫ ꯐꯣꯔꯦꯟ ꯏꯟꯚꯣꯜꯚꯃꯦꯟꯠ ꯑꯣꯏꯔꯒꯗꯤ ꯁ꯭ꯇꯦꯠ ꯒꯚꯔꯟꯃꯦꯟꯠ ꯄꯥꯋꯔ ꯌꯥꯎꯗ꯭ꯔꯦꯅ꯫ ꯑꯗꯨꯅ ꯁꯦꯟꯇꯔꯅ ꯇꯧꯐꯝꯁꯤ, ꯂꯧꯐꯝ ꯊꯣꯛꯄꯁꯤ ꯃꯁꯥꯅ ꯑꯗꯨꯝ ꯇꯥꯕꯅꯤ꯫ ꯑꯗꯣ ꯍꯥꯟꯅꯒꯤ ꯁꯤꯒꯤ ꯏꯟꯚꯦꯁꯇꯤꯒꯦꯁꯟ ꯄꯣꯠ ꯃꯃꯥꯡꯗ ꯂꯩꯔꯦ ꯍꯥꯏꯁꯤ ꯆꯨꯝ ꯆꯨꯝꯃꯕꯅꯤ꯫ ꯀꯩꯅꯣꯗ, ꯃꯄꯥꯟꯒꯤ ꯃꯤꯂꯤꯇꯦꯟꯠ ꯃꯌꯥꯝ ꯁꯣꯝꯗ ꯏꯟꯚꯣꯜꯚ ꯇꯧꯔꯦ ꯍꯥꯏꯔꯒꯗꯤ ꯁ꯭ꯇꯦꯠꯀꯤꯁꯨ ꯄꯥꯋꯔ ꯂꯩꯇ꯭ꯔꯦꯕ꯫ ꯁ꯭ꯇꯦꯠꯀꯤ ꯃꯅꯨꯡ, ꯑꯩꯈꯣꯏ ꯁ꯭ꯇꯦꯠ ꯃꯅꯨꯡꯗ ꯂꯣ ꯑꯦꯟ ꯑꯣꯔꯗꯔꯁꯤ ꯁ꯭ꯇꯦꯠꯀꯤ ꯈꯨꯠꯇ ꯂꯩ ꯍꯥꯏꯕꯗꯨꯅꯤ꯫ ꯂꯩ ꯍꯥꯏꯗꯨꯁꯨ ꯑꯩꯈꯣꯏ ꯂꯩꯕ ꯂꯩꯇꯕ꯭ꯔꯥ ꯈꯪꯗꯦ꯫ ꯑꯥꯔꯇꯤꯀꯜ 335ꯁꯤ ꯆꯂꯥꯏꯔꯤꯕ꯭ꯔꯥ ꯆꯂꯥꯏꯗ꯭ꯔꯤꯕ꯭ꯔꯥ ꯈꯪꯗ꯭ꯔꯕꯅꯤꯅꯕ꯫ ꯑꯗ ꯁꯤꯒꯤ ꯄꯣꯠꯁꯤ ꯍꯥꯟꯅꯗꯒꯤ ꯃꯅꯤꯟꯗ ꯁꯨꯝ ꯇꯥꯕ ꯍꯧꯔꯦ꯫ ꯑꯩꯈꯣꯏꯅ ꯖꯌꯁꯪꯀꯔꯅ ꯀꯩꯅꯣ ꯆꯠꯂꯝꯗꯥꯏꯁꯤꯗ, ꯁꯤꯡꯒꯥꯄꯨꯔ ꯆꯠꯂꯝꯗꯥꯏꯁꯤꯗ MK ꯚꯗ꯭ꯔꯀꯨꯃꯥꯔ ꯍꯣꯏꯅ ꯏꯔꯛꯄ ꯑꯥꯔꯇꯤꯀꯜ, MK ꯚꯗ꯭ꯔꯀꯨꯃꯥꯔꯁꯤ ꯃꯥꯁꯨ ꯍꯥꯟꯅ ꯑꯦꯝꯕꯦꯁꯦꯗꯔ ꯑꯣꯏꯗꯅ ꯃꯊꯪ ꯃꯊꯪ ꯍꯧꯖꯤꯛ ꯔꯤꯇꯥꯌꯔ ꯑꯣꯏꯔꯦ꯫ ꯃꯣꯏꯅ ꯏꯕ ꯑꯥꯔꯇꯤꯀꯜ ꯑꯩ ꯆꯥꯎꯔꯥꯛꯄ ꯑꯃ ꯎꯔꯦꯕ, ꯁꯤ ꯄꯣꯠꯁꯤ ꯆꯪꯕ ꯌꯥꯏ ꯍꯥꯏꯕ, ꯆꯪꯕ ꯌꯥꯏ꯫ ꯑꯗ ꯐꯣꯔꯦꯟ ꯏꯟꯚꯦꯁꯇꯤꯒꯦꯁꯟꯁꯤꯗ ꯉꯁꯥꯏꯒꯤ ꯆꯨꯝꯅꯒꯤ ꯑꯩꯈꯣꯏꯅꯗꯤ ꯌꯥꯝ ꯆꯥꯎꯅ ꯎꯕ ꯍꯥꯏꯇꯥꯔꯦ, ꯑꯩꯈꯣꯏ ꯁ꯭ꯋꯥꯏꯒꯤ ꯄꯣꯂꯤꯇꯤꯛꯁꯁꯤꯗ ꯑꯩꯈꯣꯏ ꯑꯁꯣꯝꯗꯒꯤ ꯃꯤꯂꯤꯇꯦꯟꯠ ꯈꯔ ꯆꯪꯉꯦ ꯍꯥꯏꯕꯁꯦ꯫ ꯃꯣꯏꯅ ꯎꯔꯛꯏꯁꯤꯅ ꯑꯃꯨꯛ ꯆꯥꯎꯅ ꯎꯔꯀꯥꯟꯁꯤꯗ ꯀꯃꯥꯏꯅ ꯇꯧꯒꯦꯗ, ꯑꯩꯈꯣꯏꯒꯤ ꯁꯤꯗꯩꯁꯤꯗ ꯖꯤꯑꯣ ꯄꯣꯂꯤꯇꯤꯛꯁꯀꯤ ꯄꯣꯠ ꯂꯩꯕ꯭ꯔꯥ ꯍꯥꯏꯕꯁꯤꯅꯦꯕ ꯌꯥꯝ ꯀꯟꯅ ꯆꯤꯡꯅꯔꯤꯁꯦ꯫ ꯍꯥꯏꯁꯦ, ꯚꯗ꯭ꯔꯀꯨꯃꯥꯔ ꯍꯣꯏ ꯏꯔꯛꯏꯁꯤ ꯐꯥꯎꯕ꯫ ꯍꯥꯏꯗꯤ ꯑꯩꯈꯣꯏꯅ ꯁꯤꯗꯩꯁꯤꯗ ꯃ꯭ꯌꯥꯟꯃꯥꯔꯗ ꯌꯥꯝ ꯑꯆꯧꯕ ꯏꯔꯥꯡ ꯑꯃ ꯊꯣꯛꯑꯦꯀꯣ꯫ ꯍꯥꯟꯅ ꯅꯠꯇ꯭ꯔ ꯉꯁꯥꯏ ꯍꯥꯏꯕꯗꯨ ꯑꯣꯏꯔꯝꯃꯒꯗꯤ ꯍꯥꯟꯅ ꯃꯃꯥꯡꯗ ꯀꯩꯗꯧ ꯊꯣꯛꯇ꯭ꯔꯤꯅꯣ ꯍꯥꯏ, ꯃ꯭ꯌꯥꯟꯃꯥꯔ ꯀꯨ ꯃꯃꯥꯡꯗ ꯀꯩꯗꯧ ꯊꯣꯛꯇ꯭ꯔꯤꯅꯣ ꯍꯥꯏꯕ ꯄꯣꯠꯁꯤ ꯂꯩꯅ꯫ ꯃ꯭ꯌꯥꯟꯃꯥꯔꯗ ꯀꯨ ꯂꯩꯈ꯭ꯔ ꯃꯇꯨꯡꯁꯤꯗ ꯀꯩꯗꯧꯕꯩ ꯁꯤ ꯏꯔꯥꯡ ꯊꯣꯛꯂꯛꯏꯅꯣ ꯍꯥꯏ ꯀꯥꯟꯁꯤꯗ ꯃꯣꯏꯅ ꯍꯥꯏ ꯀꯥꯟꯁꯤꯗ, ꯁꯤꯗ ꯑꯩꯈꯣꯏꯒꯤ ꯃ꯭ꯌꯥꯟꯃꯥꯔꯁꯤ ꯃꯤꯂꯤꯇꯔꯤ ꯄꯥꯏꯔꯦ꯫ ꯃꯤꯂꯤꯇꯔꯤ ꯄꯥꯏꯔꯀꯥꯟꯁꯤꯗ, ꯃꯤꯂꯤꯇꯔꯤ ꯄꯥꯏꯔꯤꯉꯩꯁꯨ ꯅꯨꯡꯉꯥꯏꯔꯦ, ꯑꯗꯨꯒ ꯆꯥꯏꯅꯥꯅ ꯌꯥꯝ ꯌꯥꯝꯅ ꯏꯟꯇꯔꯦꯁꯇꯦꯗ ꯑꯣꯏꯕ ꯂꯩꯕꯥꯛꯅꯦꯕ ꯃ꯭ꯌꯥꯟꯃꯥꯔꯁꯦ꯫ ꯆꯥꯏꯅꯥꯅ ꯏꯟꯇꯔꯦꯁ ꯑꯣꯏꯕꯅꯤꯅ ꯑꯇꯩ ꯆꯥꯏꯅꯥ ꯍꯦꯛ ꯆꯪꯉꯦ ꯍꯥꯏ ꯀꯥꯟꯁꯤꯗ ꯋꯦꯁꯇꯔꯟ ꯄꯥꯋꯔ ꯃꯌꯥꯝꯁꯦ ꯍꯦꯛ ꯏꯟꯇꯔꯦꯁꯇꯦꯗ ꯑꯣꯏꯗ ꯃꯣꯏꯁꯨ ꯀꯥꯎꯟꯇꯔ ꯇꯧꯍꯧꯅꯕ ꯄꯣꯠꯁꯦ꯫ ꯑꯗ ꯀꯥꯎꯟꯇꯔ ꯇꯧꯅꯕ ꯄꯣꯠꯁꯤ ꯍꯥꯟꯅ ꯄꯣ ꯁꯥꯟꯅꯔꯤꯉꯩꯁꯤꯗ ꯀꯨ ꯂꯥꯛꯁꯜꯂꯛꯑꯦ꯫ ꯀꯨ ꯂꯥꯛꯑꯀꯥꯟꯁꯤꯗ ꯃꯌꯥꯝꯅ ꯀꯨ ꯂꯥꯛ ꯌꯥꯗꯦꯅ ꯋꯦꯁꯇꯔꯟ ꯄꯥꯋꯔꯁꯤꯡꯅ ꯂꯩꯊꯣꯛꯎꯔꯒꯗꯤ ꯆꯥꯏꯅꯥ ꯂꯧꯁꯤꯟꯈꯤꯅꯤ ꯁꯤ ꯅꯨꯡꯁꯥ ꯊꯤꯑꯕ꯫ ꯍꯥꯏꯗꯤ ꯑꯩꯈꯣꯏ ꯌꯨꯀ꯭ꯔꯦꯟ ꯇꯧꯔꯦ, ꯌꯨꯀ꯭ꯔꯦꯟꯗ ꯔꯁꯤꯌꯥ ꯆꯪꯉꯛꯑꯦꯅ ꯃꯣꯏ ꯌꯥꯝ ꯂꯣꯏ ꯄꯨꯂꯞ ꯆꯪꯁꯤꯜꯂꯤꯗꯅ꯫ ꯁꯣꯝꯗꯗꯤ ꯀꯨ ꯇꯧꯔꯒ ꯀꯩꯗꯧ ꯆꯪꯁꯤꯟꯗ꯭ꯔꯤꯅꯣ ꯍꯥꯏꯕꯁꯦ꯫ ꯆꯪꯉꯨꯔꯀꯥꯟꯁꯤꯗ ꯃꯣꯏꯅ ꯑꯣꯄꯟꯂꯤ ꯀꯩꯅꯣꯁꯤ ꯆꯪꯁꯨ ꯆꯪꯅꯤꯡꯗꯕ, ꯑꯗꯨꯒ ꯆꯥꯏꯅꯥ ꯂꯩꯔꯝꯒꯅꯤ ꯍꯥꯏꯕ ꯄꯣꯠꯁꯨ ꯃꯣꯏꯅ ꯆꯥꯏꯅꯥꯒꯤ ꯄꯥꯋꯔ ꯆꯪꯉꯛꯑꯦ ꯍꯥꯏꯕꯁꯤ ꯎꯀꯤꯕ꯫ ꯑꯗꯨꯅ ꯃꯣꯏꯅ ꯄ꯭ꯔꯣꯛꯁꯤ ꯑꯣꯏꯅ ꯈꯠꯅꯅꯤꯡꯕ ꯍꯥꯏꯇꯥꯔꯦ, ꯕꯇꯔꯀꯨꯃꯥꯔ ꯑꯥꯔꯇꯤꯀꯜꯁꯤ ꯃꯇꯨꯡꯗꯀꯣ꯫ ꯑꯗꯣ ꯃꯣꯏꯅ ꯊꯥꯏꯂꯦꯟ ꯂꯣꯝꯗꯗꯤ ꯕꯦꯁ ꯁꯦꯝꯃꯦꯕ ꯑꯃꯦꯔꯤꯀꯟ ꯃꯌꯥꯝꯁꯤꯅ꯫ ꯑꯗꯨ ꯈꯨꯠꯂꯥꯏ ꯃꯌꯥꯝꯁꯦ ꯄꯤꯁꯟꯗꯅ ꯃꯣꯏꯒꯤ ꯔꯦꯖꯤꯁꯇꯦꯟꯁ ꯒ꯭ꯔꯨꯞ ꯊꯣꯛꯂꯛꯏ ꯃꯌꯥꯝꯁꯦ, PDF ꯊꯣꯛꯂꯛꯏꯁꯦ, PDFꯇ ꯈꯨꯠꯂꯥꯏ ꯇꯣꯉꯥꯟ ꯇꯣꯉꯥꯟꯕ ꯃꯐꯝꯒꯤ ꯇꯣꯉꯥꯟ ꯇꯣꯉꯥꯟꯕ ꯂꯩꯗꯅ꯫ ꯁꯤꯗ ꯑꯩꯈꯣꯏ ꯃꯊꯛꯇ ꯋꯥ ꯂꯩꯈ꯭ꯔꯦ, ꯋꯥꯗꯒꯤ ꯀꯔꯦꯟ, ꯑꯗꯒꯤ ꯃꯣꯟ, ꯑꯁꯨꯝ ꯊꯥꯏꯂꯦꯟ ꯊꯪꯅꯔꯤꯕ ꯃꯌꯥꯝꯁꯤꯗ ꯈꯨꯠꯂꯥꯏ ꯐꯖꯅ ꯄꯤꯔꯦ꯫ ꯑꯗꯒꯤ ꯆꯤꯟ ꯁ꯭ꯇꯦꯠꯁꯤꯗꯁꯨ ꯈꯨꯠꯂꯥꯏꯁꯤ ꯌꯧꯔꯝꯒꯗꯧ ꯃꯥꯜꯂꯦ, ꯃꯥꯅ ꯏꯕ ꯑꯥꯔꯇꯤꯀꯜꯗꯨꯗ꯫ ꯀꯩꯅꯣꯗ ꯑꯩꯈꯣꯏ ꯁ꯭ꯋꯥꯏꯗ ꯄꯤꯛꯆꯔ ꯑꯣꯏꯅ ꯊꯣꯛꯂꯛꯄꯗ, ꯚꯤꯗꯤꯑꯣ ꯑꯣꯏꯅ ꯊꯣꯛꯂꯛꯄꯗ ꯈꯨꯠꯂꯥꯏꯁꯦ ꯑꯐ ꯑꯐꯕ ꯌꯥꯝ ꯄꯥꯏꯌꯦꯕ ꯁꯨꯝ꯫